ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯑꯩꯒꯤ ꯏꯃꯨꯡꯁꯤꯗ ꯍꯥꯏꯔꯤꯕ ꯋꯥꯔꯤ ꯑꯗꯨꯒꯤ ꯃꯔꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯒꯨꯔꯨꯡ ꯒꯨꯔꯨꯡ ꯆꯦꯟꯈꯤꯕꯗꯨꯗ ꯅꯤꯡꯊꯦꯝꯅ, "ꯍꯥꯏ ꯍꯥꯏ, ꯆꯟꯗꯨ ꯏꯕꯣ, ꯅꯪꯅ ꯄꯥꯏꯔꯤꯕ ꯂꯪꯆꯥꯛꯇꯣ ꯆꯦꯠꯅ ꯄꯥꯏꯌꯨ, ꯈꯨꯠꯇꯒꯤꯒ ꯅꯥꯟꯊꯣꯛꯈꯤꯒꯅꯤ꯫ ꯑꯗꯨꯒ ꯂꯪꯗꯣ ꯂꯣꯏꯗ꯭ꯔꯤꯉꯩ ꯃꯅꯨꯡꯗ ꯂꯦꯞꯍꯜꯂꯕꯗꯤ ꯐꯩꯀꯣ꯫" ꯑꯁꯨꯝꯅ ꯍꯥꯏꯔꯛꯄꯗꯨꯗ ꯆꯟꯗꯨꯁꯨ ꯃꯍꯥꯛꯅ ꯄꯥꯏꯔꯤꯕ ꯆꯩ ꯑꯗꯣ ꯀꯟꯅ ꯄꯥꯏꯔꯤ꯫ ꯆꯩ ꯑꯗꯨꯒꯤ ꯃꯌꯥꯏꯗꯅ ꯂꯪꯆꯥꯛ ꯑꯗꯣ ꯖꯤꯔꯤ ꯖꯤꯔꯤ ꯌꯥꯝꯅ ꯌꯥꯡꯅ ꯆꯦꯜꯂꯤꯕꯅꯤ꯫ ꯑꯁꯨꯝꯅ ꯆꯦꯟꯈꯤꯕꯗꯨꯗ ꯆꯟꯗꯨ ꯂꯪ ꯑꯗꯨꯅ ꯑꯁꯨꯝ ꯑꯁꯨꯝ ꯂꯣꯏꯁꯤꯜꯂꯛꯄꯗꯨꯗ ꯃꯍꯥꯛ ꯄꯥꯈꯠꯂꯛꯂꯤ꯫ ꯀꯔꯤꯒꯨꯝꯕꯗ ꯂꯪ ꯑꯁꯤꯅ ꯂꯣꯏꯈ꯭ꯔꯕꯗꯤ ꯃꯍꯥꯛ ꯈꯨꯗꯣꯡꯊꯤꯕ ꯅꯪꯒꯗꯧꯔꯤꯕꯅꯤ ꯍꯥꯏꯗꯨꯅ ꯑꯃꯥꯏꯕ ꯅꯤꯡꯊꯦꯝꯅ ꯍꯥꯟꯅꯅ ꯍꯥꯏꯈ꯭ꯔꯕꯅꯤ꯫ ꯃꯁꯤꯒꯤ ꯃꯇꯨꯡ ꯍꯧꯖꯤꯛꯇꯤ ꯂꯪ ꯑꯗꯨꯅ ꯆꯦꯟꯕ ꯌꯥꯕ ꯆꯦꯜꯂꯕ ꯃꯇꯨꯡꯗ ꯆꯞ ꯂꯦꯞꯈ꯭ꯔꯦ꯫ ꯑꯗꯨꯁꯨ ꯁꯨꯞꯅꯒꯤ ꯂꯪ ꯑꯗꯨꯅ ꯂꯪꯆꯥꯛꯇ ꯀꯣꯜꯂꯤꯕꯗꯣ ꯈꯔ ꯈꯛꯇꯃꯛ ꯉꯥꯏꯔꯕ ꯀꯥꯟꯗꯅꯤ꯫ ꯃꯗꯨꯅ ꯇꯤꯡꯊꯣꯛꯂꯨꯔꯕꯗꯤ ꯁꯨꯞꯅꯒꯤ ꯈꯣꯡꯀꯥꯞ 5, 6, 10ꯃꯨꯛꯇꯃꯛ ꯆꯠꯄ ꯌꯥꯕꯒꯤ ꯂꯪꯒꯤ ꯆꯥꯡꯗ ꯈꯖꯤꯛ ꯈꯛꯇꯃꯛ ꯀꯣꯟꯗꯨꯅ ꯂꯩꯔꯤꯕꯅꯤ꯫ ꯃꯇꯝ ꯑꯗꯨꯗ ꯆꯟꯗꯨ ꯅꯤꯡꯁꯥ ꯁꯣꯔ ꯁꯥꯡꯅ ꯍꯣꯟꯗꯣꯛꯇꯨꯅ ꯃꯍꯥꯛ ꯍꯨꯃꯥꯡ ꯀꯥꯡꯂꯝꯕꯗꯨꯗꯒꯤ ꯅꯦꯅꯥ ꯇꯥꯔꯤ꯫ ꯅꯤꯡꯊꯦꯝꯅ, "ꯌꯥꯔꯦ, ꯌꯥꯔꯦ, ꯂꯪꯆꯥꯛꯇꯨ ꯁꯣꯝꯗ ꯄꯤꯔꯛꯎ꯫" ꯑꯁꯨꯝꯅ ꯍꯥꯏꯔꯒ ꯂꯪꯆꯥꯛ ꯑꯗꯨ ꯂꯧꯁꯤꯜꯂꯤ꯫ ꯆꯟꯗꯨꯗꯣ ꯃꯃꯥꯏ ꯍꯨꯃꯥꯡ ꯑꯅꯞꯄꯤ ꯀꯥꯡꯂꯤꯕꯗꯨ ꯐꯤ ꯑꯃꯅ ꯇꯩꯊꯣꯛꯂꯤ꯫ ꯃꯇꯝ ꯑꯗꯨꯗ ꯑꯃꯥꯏꯕ ꯅꯤꯡꯊꯦꯝꯅ, "ꯏꯕꯨꯡꯉꯣ, ꯁꯦ, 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 ꯂꯥꯎ, ꯂꯪ ꯃꯇꯣꯜ ꯑꯗꯨꯒꯤ ꯈꯣꯡꯒꯨꯜ ꯂꯤꯔꯒ ꯑꯩꯈꯣꯏ ꯄꯨꯟꯅ ꯆꯠꯃꯤꯟꯅꯔꯁꯤ꯫ ꯑꯗꯨꯒꯅꯦ, ꯅꯈꯣꯏꯅ ꯇꯧꯒꯗꯕ ꯊꯕꯛ ꯑꯃꯅ, ꯑꯩꯅ ꯍꯣꯔꯦꯟ ꯂꯪ ꯑꯁꯤꯒꯤ ꯈꯣꯡꯒꯨꯜ ꯂꯤꯗꯨꯅ ꯆꯠꯂꯤꯉꯩ ꯃꯇꯝ ꯑꯗꯨꯗ ꯁꯨꯃꯥꯡ ꯊꯤꯂꯣꯡꯗ ꯃꯤꯅ ꯀꯧꯔꯛꯄ ꯃꯇꯝꯗ ꯈꯨꯝꯕ ꯌꯥꯗꯦ꯫ ꯍꯣꯔꯦꯟ ꯂꯪ ꯑꯁꯤꯕꯨ ꯀꯤꯗꯨꯅ ꯆꯠꯈ꯭ꯔꯤꯕ ꯆꯩ ꯑꯗꯨꯅ ꯊꯦꯡꯅꯔꯕ ꯃꯇꯨꯡꯗ ꯈꯨꯝꯕꯗꯤ ꯌꯥꯒꯅꯤꯀꯣ꯫ ꯑꯗꯨꯒꯤ ꯆꯩ ꯑꯗꯨ ꯊꯦꯡꯅꯗ꯭ꯔꯤꯕ ꯐꯥꯎꯕꯗꯤ ꯈꯨꯝꯕ ꯁꯨꯡꯌꯥ ꯌꯥꯗꯦ꯫ ꯀꯔꯤꯒꯨꯝꯕ ꯅꯈꯣꯏꯅ ꯁꯣꯏꯕꯗꯒꯤ ꯈꯨꯝꯂꯨꯔꯕꯗꯤ ꯑꯩꯈꯣꯏꯅ ꯇꯧꯔꯤꯕꯁꯤ ꯑꯔꯦꯝꯕ ꯇꯥꯒꯗꯧꯔꯤꯕꯅꯤ꯫" ꯑꯁꯨꯝꯅ ꯍꯥꯏꯔꯛꯄꯗꯨꯗ ꯆꯟꯗꯨꯅ "ꯑꯩ ꯁꯨꯛꯈꯨꯝ ꯈꯨꯝꯂꯣꯏ" ꯍꯥꯏꯕꯗꯒꯤ ꯅꯤꯡꯊꯦꯝ ꯑꯃꯗꯤ ꯆꯟꯗꯨ ꯃꯈꯣꯏ ꯑꯅꯤ ꯂꯪ ꯑꯗꯨꯗ ꯀꯤꯈꯤꯕ ꯆꯩ ꯑꯗꯣ ꯊꯤꯕ ꯂꯥꯛꯂꯤ꯫ ꯃꯄꯥꯟꯗꯅ ꯔꯥꯅꯤ ꯐꯝꯂꯒ ꯂꯩꯍꯧꯔꯤꯕꯅꯤ꯫ ꯃꯁꯤꯗꯒꯤꯗꯤ ꯅꯤꯡꯊꯦꯝ ꯑꯃꯗꯤ ꯆꯟꯗꯨꯅ ꯂꯪ ꯑꯗꯨꯒꯤ ꯃꯇꯣꯜ ꯑꯗꯣ ꯈꯣꯡꯒꯨꯜ ꯂꯤꯗꯨꯅ ꯂꯪ ꯑꯗꯣ ꯑꯁꯨꯝ ꯇꯥꯁꯤꯟ ꯇꯥꯁꯤꯟꯗꯨꯅ ꯂꯥꯛꯂꯤ꯫ ꯑꯁꯨꯝꯅ ꯂꯥꯛꯄꯅ ꯂꯪ ꯑꯗꯨꯅ ꯌꯨꯝ ꯑꯗꯨꯒꯤ ꯑꯀꯣꯏꯕꯗ ꯀꯣꯏꯆꯠ ꯆꯠꯂꯤ꯫ ꯃꯅꯤꯡꯊꯣꯡ, ꯋꯥꯔꯛ ꯑꯃꯗꯤ ꯑꯇꯩ ꯑꯇꯩ ꯃꯐꯝꯁꯤꯡ ꯀꯣꯏꯆꯠ ꯆꯠꯂꯤ꯫ ꯆꯥꯛꯁꯪ ꯑꯃꯗꯤ ꯆꯥꯛꯁꯪꯗ ꯂꯩꯔꯤꯕ ꯀꯣꯠꯀꯤ ꯃꯈꯣꯡꯁꯤꯡ ꯂꯩꯕ ꯌꯥꯕ ꯂꯩꯔꯨꯔꯕ ꯃꯇꯨꯡꯗ ꯃꯈꯣꯏꯒꯤ ꯌꯨꯝꯂꯥꯏ ꯑꯣꯏꯔꯤꯕ ꯂꯥꯏꯅꯤꯡꯊꯧ ꯀꯥ ꯑꯗꯣꯝꯗ ꯂꯥꯛꯂꯤ꯫ ꯑꯗꯨꯝꯅ ꯂꯥꯛꯄꯗꯨꯗ ꯑꯃꯥꯏꯕ ꯅꯤꯡꯊꯦꯝꯅ, "ꯀꯔꯤꯅꯣꯍꯦ, ꯂꯥꯏꯅꯤꯡꯊꯧ ꯀꯥꯔꯣꯝꯗ ꯆꯪꯈ꯭ꯔꯤꯕꯁꯤꯅ?" ꯑꯁꯨꯝꯅ ꯍꯥꯏꯔꯒ ꯑꯗꯨꯃꯛ ꯏꯟꯅꯔꯛꯂꯤ꯫ ꯃꯇꯝ ꯑꯗꯨꯗ ꯂꯥꯏꯅꯤꯡꯊꯧ ꯀꯥ ꯑꯗꯨꯒꯤ ꯂꯥꯏꯅꯤꯡꯊꯧ ꯀꯥ ꯂꯩꯔꯤꯕ ꯃꯐꯝ ꯑꯗꯨꯃꯛꯇꯗ ꯂꯪ ꯑꯗꯨꯕꯨ ꯀꯤꯈꯤꯕ ꯆꯩꯇꯦꯛ ꯑꯗꯣ ꯌꯨꯡꯗꯨꯅ ꯂꯩꯔꯝꯂꯦ꯫ ꯃꯗꯨ ꯎꯕꯗ ꯑꯃꯥꯏꯕ ꯅꯤꯡꯊꯦꯝꯅ, "ꯍꯌꯨꯝ ꯁꯤꯗꯕ, ꯍꯌꯨꯝ ꯁꯤꯗꯕ꯫ ꯍꯩ, ꯅꯣꯏꯒꯤꯁꯤꯗꯤ ꯂꯥꯏꯅꯤꯡꯊꯧ ꯀꯥ ꯑꯁꯤꯗ ꯄꯣꯠ ꯐꯨꯝꯂꯝꯂꯦꯅꯦ꯫ ꯑꯁꯨꯛ ꯐꯖꯅ ꯅꯈꯣꯏꯒꯤ ꯇꯥꯏꯜꯁꯀ ꯅꯞꯄꯤꯕꯁꯤꯗ ꯃꯇꯧ ꯀꯔꯝꯅ ꯇꯧꯈꯥꯏꯔꯒ ꯐꯨꯝꯂꯤꯕ? ꯍꯥ? ꯅꯠꯇꯦ, ꯅꯈꯣꯏꯕꯨ ꯀꯔꯤꯃꯠꯇ ꯈꯪꯍꯧꯗ꯭ꯔꯕ꯭ꯔꯣ?" "ꯑꯣ, ꯑꯣꯖꯥ ꯃꯥꯏꯕ, ꯑꯩꯈꯣꯏꯁꯨ ꯀꯔꯤꯃꯠꯇ ꯈꯪꯍꯧꯗ꯭ꯔꯦ꯫" "ꯀꯔꯤꯅꯣ? ꯃꯁꯤ ꯇꯧꯈꯥꯏꯔꯕꯗꯤ ꯇꯧꯈꯥꯏꯕꯒꯤ ꯐꯤꯕꯝ ꯑꯁꯤ ꯃꯑꯣꯡꯁꯤ ꯀꯥꯏꯔꯒ ꯂꯩꯒꯗꯕꯅꯤ꯫" "ꯑꯩ ꯈꯪꯂꯦ, ꯑꯩ ꯈꯪꯂꯦ꯫ ꯅꯈꯣꯏꯒꯤꯁꯤ ꯌꯨꯝ ꯑꯁꯤꯅ ꯁꯥꯕ ꯍꯧꯒꯠꯂꯛꯄꯗ ꯊꯕꯛ ꯑꯁꯤ ꯄꯥꯡꯊꯣꯛꯂꯝꯕꯅꯤ꯫ ꯅꯈꯣꯏꯅ ꯈꯪꯍꯧꯗꯕ꯫ ꯉꯥꯏꯈꯣ, ꯅꯈꯣꯏꯅ ꯌꯨꯝ ꯑꯁꯤ ꯄꯨꯔꯥ ꯑꯣꯏꯅ ꯊꯥꯗꯣꯛꯂꯝꯂꯒ ꯆꯠꯈꯤꯕ ꯅꯨꯃꯤꯠꯀ ꯌꯥꯎꯈꯤꯕ꯭ꯔꯣ?" "ꯑꯣꯖꯥ ꯃꯥꯏꯕ, ꯑꯗꯨꯗꯤ ꯃꯁꯤꯡ ꯈꯪꯗꯅ ꯌꯥꯎꯈ꯭ꯔꯦꯗ꯫" "ꯑꯣ, ꯅꯈꯣꯏꯅ ꯌꯨꯝ ꯊꯥꯗꯣꯛꯂꯒ ꯆꯠꯈꯤꯕ ꯃꯇꯝ ꯑꯗꯨꯗ ꯅꯈꯣꯏꯒꯤ ꯌꯨꯝ ꯁꯥꯕ ꯃꯤꯁꯤꯡꯗꯤ ꯌꯨꯝ ꯁꯥꯍꯧꯗꯕ꯭ꯔꯥ?" "ꯑꯣꯖꯥ, ꯁꯥꯍꯧꯕꯁꯨ ꯌꯥꯎꯏ, ꯁꯥꯍꯧꯗꯕꯁꯨ ꯌꯥꯎꯏ꯫" "ꯑꯗꯨꯒꯤ ꯈꯨꯗꯣꯡꯆꯥꯕ ꯉꯥꯏꯔꯒ, ꯁꯦꯟꯅꯔꯒ ꯂꯩꯔꯒ ꯑꯗꯨꯗ ꯐꯨꯝꯂꯝꯕ ꯑꯣꯏꯒꯗꯧꯔꯤꯕ ꯖꯥꯠꯅꯤ꯫" "ꯑꯦ, ꯑꯣꯖꯥ, ꯑꯩꯒꯤ ꯌꯨꯝ ꯌꯥꯝ ꯀꯟꯅ ꯁꯥꯔꯤꯉꯩ ꯃꯅꯨꯡ ꯑꯗꯨꯗ ꯑꯩꯈꯣꯏꯒꯤ ꯊꯣꯡꯒꯥꯜ ꯑꯁꯤꯗ ꯀꯅꯥꯒꯨꯝꯕ ꯈꯪꯗꯕ ꯃꯃꯥꯏ ꯃꯃꯤꯠ ꯈꯨꯝꯕ ꯅꯨꯄꯥ ꯑꯃ ꯐꯝꯂꯒ ꯍꯦꯛ ꯍꯦꯛ ꯌꯦꯡꯉꯦꯗꯅ ꯍꯥꯏ꯫ ꯑꯗꯨꯒꯗꯤ ꯃꯇꯝ ꯈꯔ ꯂꯩꯔꯒ ꯃꯍꯥꯛ ꯑꯗꯨꯃꯛ ꯂꯥꯛꯈꯤꯗ꯭ꯔꯦ, ꯌꯦꯡꯈꯤꯗ꯭ꯔꯦ꯫ ꯃꯍꯥꯛꯅ ꯇꯧꯔꯤꯕ ꯖꯥꯠꯂꯥ?" "ꯃꯗꯨ ꯁꯣꯏꯗꯅ ꯑꯣꯏꯔꯝꯒꯅꯤ ꯏꯕꯨꯡꯉꯣ꯫ ꯐꯔꯦ, ꯍꯧꯖꯤꯛꯇꯤ ꯃꯁꯤ ꯇꯧꯈꯥꯏꯔꯒ ꯌꯦꯡꯂꯕꯁꯤ, ꯀꯔꯤ ꯀꯔꯤ ꯂꯩꯕꯒꯦ ꯍꯥꯏꯕꯗꯣ ꯈꯨꯗꯣꯡꯊꯤꯕ ꯅꯪꯗ꯭ꯔꯤꯉꯩꯀꯣ꯫ ꯑꯗꯨꯒꯅꯦ, ꯅꯈꯣꯏꯅ ꯈꯪꯒꯗꯕ ꯑꯃꯅ, ꯁꯨꯃꯥꯏꯅ ꯂꯥꯏꯅꯤꯡꯊꯧ ꯀꯥꯗ ꯄꯣꯠ ꯐꯨꯝꯂꯝꯂꯕꯗꯤ ꯏꯃꯨꯡ ꯑꯗꯨꯗ ꯃꯤ ꯂꯩꯕ ꯉꯝꯂꯣꯏꯗꯧꯔꯤꯕꯅꯤ꯫ ꯑꯗꯨꯅ ꯂꯥꯏꯅꯤꯡꯊꯧ ꯀꯥ ꯑꯁꯤꯗ ꯐꯝꯂꯤꯕ ꯄꯣꯠ ꯑꯁꯤ ꯂꯧꯊꯣꯛꯈ꯭ꯔꯕ ꯃꯇꯨꯡ ꯐꯥꯎꯕꯗ ꯌꯨꯝ ꯑꯁꯤꯗ ꯑꯔꯥꯛ ꯑꯈꯪꯅꯕ ꯀꯔꯤꯒꯨꯝꯕ ꯈꯔꯗꯤ ꯑꯗꯨꯃꯛ ꯇꯧꯔꯒ ꯂꯩꯒꯗꯧꯔꯤꯕꯅꯤ꯫ ꯃꯔꯝ ꯑꯗꯨꯅ ꯈꯔ ꯆꯦꯛꯁꯤꯟ ꯆꯦꯛꯁꯤꯟꯅ ꯂꯩꯌꯨ, ꯂꯥꯏ ꯈꯨꯔꯨꯝꯕ ꯑꯁꯤ ꯂꯣꯏꯗ꯭ꯔꯤꯕ ꯐꯥꯎꯕꯗꯤꯀꯣ꯫ ꯐꯔꯦ ꯐꯔꯦ, ꯍꯧꯖꯤꯛꯇꯤ ꯄꯥꯝꯃꯨꯕ ꯌꯥꯗꯦ, ꯇꯧꯈꯥꯏꯕ ꯍꯧꯔꯣ ꯏꯕꯣ꯫" ꯑꯁꯨꯝꯅ ꯍꯥꯏꯔꯛꯄꯗ ꯆꯟꯗꯨꯅ ꯃꯐꯝ ꯑꯗꯣ ꯇꯣꯛ ꯑꯃ ꯇꯧꯗꯨꯅ ꯃꯐꯝ ꯑꯗꯣ ꯑꯍꯥꯟꯕꯒꯤ ꯑꯣꯏꯅ ꯅꯨꯡꯊꯪ ꯑꯃꯅ ꯇꯧꯗꯨꯅ ꯊꯨꯒꯥꯏꯔꯤ꯫ ꯃꯗꯨꯒꯤ ꯃꯇꯨꯡꯗ ꯍꯧꯖꯤꯛꯇꯤ ꯇꯣꯛꯅ ꯌꯥꯝꯅ ꯂꯥꯎꯅ ꯂꯨꯅ ꯇꯧꯕ ꯍꯧꯔꯛꯂꯤ꯫ ꯑꯗꯨꯝꯅ ꯇꯧꯊꯔꯛꯂꯕ ꯃꯇꯨꯡꯗ ꯈꯨꯔꯨꯃꯨꯛꯀꯤ ꯆꯥꯡ ꯇꯧꯔꯕ ꯐꯥꯎꯕꯗ ꯀꯔꯤ ꯑꯃꯠꯇ ꯊꯦꯡꯅꯗꯦ꯫ ꯃꯇꯝ ꯑꯗꯨꯗ ꯆꯟꯗꯨꯅ ꯈꯜꯂꯤ, "ꯑꯣꯖꯥ ꯑꯃꯥꯏꯕꯅ ꯇꯧꯔꯤꯕ ꯊꯕꯛ ꯑꯁꯤ ꯌꯥꯔꯣꯏꯗꯧꯔꯤꯕ꯭ꯔꯥ? ꯑꯣꯏꯗ ꯄꯥꯗꯕ ꯄꯪꯍꯥꯏꯗ ꯍꯥꯏꯖꯤꯜꯂꯤꯕ ꯖꯥꯠꯂꯥ?" ꯍꯥꯏꯗꯨꯅ ꯈꯟꯕ ꯍꯧꯔꯛꯂꯤ꯫ ꯑꯗꯨꯕꯨ ꯑꯃꯥꯏꯕ ꯅꯤꯡꯊꯦꯝꯅꯗꯤ ꯃꯐꯝ ꯑꯗꯨꯗ ꯂꯩ ꯍꯥꯏꯕꯁꯦ ꯑꯗꯨꯃꯛ ꯊꯥꯖꯗꯨꯅ ꯂꯩꯔꯤꯕꯅꯤ꯫ ꯃꯇꯝ ꯑꯗꯨꯗ ꯆꯟꯗꯨꯅ, "ꯑꯣꯖꯥ ꯃꯥꯏꯕ, ꯃꯁꯤ ꯂꯩꯔꯝꯗꯧ ꯃꯥꯟꯗꯦꯗ꯫" ꯑꯗꯨꯝꯅ ꯍꯥꯏꯔꯛꯄꯗ ꯑꯃꯥꯏꯕ ꯅꯤꯡꯊꯦꯝꯅ, "ꯀꯔꯤ? ꯂꯩꯔꯝꯗꯧ ꯃꯥꯟꯗꯦ ꯍꯥꯏꯕ? ꯍꯥ, ꯇꯣꯛꯂꯁꯤꯔꯣ ꯑꯗꯨ ꯑꯣꯏꯔꯒꯅ?" ꯑꯗꯨꯝꯅ ꯍꯥꯏꯔꯛꯄꯗ ꯆꯟꯗꯨ ꯀꯔꯤꯁꯨ ꯈꯨꯝꯂꯨꯗ꯭ꯔꯤ꯫ ꯑꯃꯨꯛ ꯇꯧꯊꯔꯛꯏ꯫ ꯑꯁꯨꯝꯅ ꯇꯧꯊꯔꯛꯄꯗ ꯍꯟꯗꯛꯃꯨꯛꯇꯤ ꯀꯔꯤꯒꯨꯝꯕ ꯑꯃꯗ ꯃꯍꯥꯛꯀꯤ ꯇꯣꯛ ꯑꯗꯨꯅ ꯊꯦꯡꯕꯒꯨꯝ ꯀꯣꯛ ꯂꯥꯎꯅ ꯊꯦꯡꯏ꯫ ꯃꯇꯝ ꯑꯗꯨꯗ ꯆꯟꯗꯨ ꯁ꯭ꯋꯥꯏ ꯂꯥꯎꯏ꯫ ꯃꯁꯤꯗꯒꯤ ꯇꯞꯅ ꯇꯞꯅ ꯍꯣꯒꯥꯏꯗꯨꯅ ꯌꯦꯡꯂꯨꯕ ꯃꯇꯝꯗꯗꯤ ꯄꯤꯛꯇꯛ ꯇꯧꯕ ꯂꯩꯕꯥꯛꯀꯤ ꯆꯐꯨꯅ ꯁꯥꯕ ꯀꯔꯤꯅꯣ ꯈꯪꯗꯕ ꯑꯃ ꯂꯩꯔꯝꯂꯦ꯫ ꯃꯗꯣ ꯑꯃꯨꯕ ꯐꯤ ꯑꯃꯅꯁꯨ ꯌꯣꯝꯁꯤꯜꯂꯤ꯫ ꯃꯇꯝ ꯑꯗꯨꯗ ꯑꯃꯥꯏꯕ ꯅꯤꯡꯊꯦꯝꯅ ꯆꯟꯗꯨꯗ, "ꯍꯥꯏ, ꯍꯥꯏ, ꯍꯥꯏ, ꯆꯟꯗꯨ, ꯂꯥꯎ, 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 ꯀꯥꯈꯠꯂꯣ, ꯀꯥꯈꯠꯂꯣ, ꯀꯥꯈꯠꯂꯣ꯫ ꯑꯩ ꯇꯧꯒꯦ, ꯅꯪꯅ ꯄꯥꯏꯔꯨꯅꯨꯀꯣ꯫ ꯅꯪꯅ ꯄꯥꯏꯔꯕꯗꯤ ꯅꯪꯉꯣꯟꯗ ꯑꯃꯨꯛ ꯍꯟꯖꯤꯜꯂꯛꯂꯒꯅꯤ꯫ ꯑꯩ ꯇꯧꯒꯦ, ꯑꯩ ꯇꯧꯒꯦ꯫" ꯑꯁꯨꯝꯅ ꯍꯥꯏꯔꯒ ꯑꯃꯥꯏꯕ ꯅꯤꯡꯊꯦꯝꯅ ꯃꯄꯥꯟꯗ ꯄꯔꯞ ꯄꯔꯞ ꯊꯣꯛꯈ꯭ꯔꯒ ꯏꯁꯤꯡ ꯑꯁꯦꯡꯕ ꯑꯃꯗꯤ ꯇꯥꯏꯔꯦꯟ ꯄꯨꯡꯐꯥꯏ ꯂꯧꯔꯨꯔꯒ ꯃꯐꯝ ꯑꯗꯣ ꯄꯨꯟꯅ ꯈꯤꯛꯇꯣꯛꯂꯤ꯫ ꯑꯗꯨꯒ ꯆꯟꯗꯨꯕꯨꯁꯨ ꯈꯤꯛꯇꯣꯛꯄꯤꯔꯤ꯫ ꯑꯁꯨꯝꯅ ꯇꯧꯕ ꯂꯣꯏꯔꯕ ꯃꯇꯨꯡꯗ ꯅꯤꯡꯊꯦꯝꯅ ꯃꯍꯥꯛꯉꯣꯟꯗ ꯂꯩꯋꯥ ꯃꯟꯇ꯭ꯔ ꯈꯔ ꯁꯣꯟꯖꯤꯜꯂꯕ ꯃꯇꯨꯡꯗ ꯃꯁꯥꯗ ꯅꯥꯟꯊꯖꯔꯕ ꯃꯇꯨꯡ ꯇꯞꯅ ꯀꯨꯝꯊꯗꯨꯅ ꯆꯐꯨ ꯑꯗꯣ ꯇꯞꯅ ꯊꯥꯡꯒꯠꯂꯛꯂꯤ꯫ ꯑꯗꯨꯗꯨꯒ ꯑꯃꯥꯏꯕ ꯅꯤꯡꯊꯦꯝꯅ, "ꯏꯕꯨꯡꯉꯣ ꯆꯟꯗꯨ, ꯅꯪ ꯈꯖꯤꯛꯇꯪ ꯍꯟꯗꯣꯛꯎ, ꯑꯩ ꯃꯁꯤ ꯀꯔꯤ ꯌꯥꯎꯕꯒꯦ ꯍꯥꯏꯕꯗꯨ ꯑꯃꯨꯛꯇꯪ ꯌꯦꯡꯒꯦ꯫" ꯑꯁꯨꯝꯅ ꯍꯥꯏꯔꯒ ꯆꯟꯗꯨꯕꯨ ꯈꯔ ꯍꯟꯗꯣꯛꯍꯜꯂꯕ ꯃꯇꯨꯡꯗ ꯑꯃꯥꯏꯕ ꯅꯤꯡꯊꯦꯝꯅ ꯆꯐꯨ ꯑꯗꯨꯒꯤ ꯃꯈꯨꯝ ꯈꯨꯝꯂꯤꯕ ꯑꯃꯨꯕ ꯐꯤ ꯑꯗꯨ ꯇꯞꯅ ꯍꯥꯡꯗꯣꯛꯂꯤ꯫ ꯑꯁꯨꯝꯅ ꯍꯥꯡꯗꯣꯛꯂꯨꯕ ꯃꯇꯝꯗ ꯂꯥ ꯑꯃꯅꯁꯨ ꯀꯨꯞꯄꯝꯂꯤ꯫ ꯂꯥ ꯑꯗꯨꯁꯨ ꯑꯃꯨꯛ ꯍꯥꯏꯗꯣꯛꯂꯤ꯫ ꯑꯗꯨꯃ ꯌꯦꯡꯂꯕ ꯃꯇꯨꯡꯗ ꯃꯅꯨꯡꯗ ꯌꯥꯎꯔꯝꯂꯤꯕꯁꯤ ꯃꯀꯨꯒꯤ ꯑꯄꯨꯝꯕ ꯃꯁꯥ ꯑꯃ, ꯀ꯭ꯋꯥꯛ ꯑꯃꯗꯤ ꯏꯍꯤꯡ ꯅꯥꯍꯤꯡꯒꯨꯝꯂꯕ ꯃꯍꯤ ꯃꯅꯥꯏꯁꯤꯡ ꯑꯃꯗꯤ ꯑꯇꯩ ꯄꯣꯠꯂꯝ ꯀꯔꯤꯅꯣ ꯈꯪꯗꯕ ꯆꯩꯇꯦꯛ ꯆꯩꯔꯥꯡ ꯃꯌꯥꯝ ꯑꯃꯁꯨ ꯌꯥꯎꯔꯝꯂꯤ꯫ ꯃꯗꯨꯗ ꯑꯃꯥꯏꯕ ꯅꯤꯡꯊꯦꯝꯅ, "ꯏꯁ, ꯃꯁꯤꯗꯤ ꯏꯃꯨꯡ ꯑꯁꯤꯗ ꯂꯩꯔꯤꯕ ꯃꯤ ꯈꯨꯗꯤꯡꯃꯛ ꯍꯤꯡꯊꯠ ꯊꯠꯂꯒꯦ ꯍꯥꯏꯗꯨꯅ ꯇꯧꯔꯝꯕ ꯊꯕꯛꯅꯤꯗꯅ꯫ ꯃꯅꯝꯁꯤꯅꯒ ꯃꯔꯣꯜ ꯑꯃ ꯅꯝꯊꯤꯔꯤꯕ꯫ ꯍꯩ, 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 ꯆꯟꯗꯨ!" "ꯑꯣꯖꯥ ꯃꯥꯏꯕ꯫" "ꯅꯆꯤꯟꯗꯨ ꯈꯨꯝꯃꯅꯨꯅꯦ꯫ ꯁꯦ, ꯆꯠꯂꯣ, ꯅꯆꯤꯟ ꯈꯨꯝꯕꯅ ꯀꯥꯟꯅꯔꯣꯏ꯫ ꯅꯆꯤꯟ ꯈꯨꯝꯃꯕꯁꯨꯅꯦ, ꯃꯅꯝꯗꯤ ꯑꯗꯨꯃꯛ ꯂꯥꯛꯀꯅꯤ꯫ ꯃꯄꯥꯟ ꯊꯣꯛꯎ, ꯃꯄꯥꯟ ꯊꯣꯛꯎ꯫ ꯄꯣꯠꯁꯦ ꯑꯩ ꯄꯨꯊꯣꯔꯛꯂꯒꯦꯀꯣ꯫" ꯑꯁꯨꯝꯅ ꯍꯥꯏꯔꯒ ꯄꯣꯠ ꯑꯗꯣ ꯄꯨꯊꯣꯔꯛꯂꯤ꯫ ꯃꯄꯥꯟꯗ ꯆꯐꯨ ꯑꯗꯨꯅ ꯄꯨꯊꯣꯔꯛꯄꯗ ꯃꯅꯝ ꯑꯗꯨꯅ ꯔꯥꯅꯤꯁꯨ ꯃꯆꯤꯟ ꯈꯨꯝꯂꯤ꯫ ꯃꯇꯝ ꯑꯗꯨꯗ ꯔꯥꯅꯤꯅ, "ꯀꯔꯤ ꯄꯣꯠꯅꯣ ꯑꯁꯤꯗꯤ?" ꯍꯥꯏꯗꯨꯅ ꯃꯍꯥꯛ ꯉꯛꯂꯤ꯫ ꯆꯟꯗꯨꯅ ꯂꯥꯏꯅꯤꯡꯊꯧ ꯀꯥꯗ ꯂꯩꯔꯝꯃꯤ ꯍꯥꯏꯕꯗꯣ ꯇꯝꯂꯨꯕꯗ ꯔꯥꯅꯤꯗꯤ ꯃꯁꯥꯗꯣ ꯏꯄꯥꯏ ꯊꯕꯥꯏꯔꯤ꯫ ꯉꯍꯥꯟ ꯃꯈꯩ ꯃꯥꯅ ꯂꯥꯏ ꯈꯨꯔꯨꯝꯂꯤꯕꯁꯤꯗꯤ ꯃꯁꯤꯒꯤ ꯆꯐꯨ ꯑꯁꯤꯗ ꯑꯣꯏꯔꯦꯀꯣ ꯈꯜꯂꯨꯕꯗ꯫ ꯃꯁꯤꯗꯒꯤꯗꯤ ꯑꯃꯥꯏꯕ ꯅꯤꯡꯊꯦꯝꯅ ꯆꯐꯨ ꯑꯗꯣ ꯁꯨꯃꯥꯡ ꯑꯗꯨꯗ ꯄꯨꯊꯔꯛꯂꯒ ꯃꯅꯨꯡꯗ ꯌꯥꯎꯔꯤꯕꯗꯣ ꯀꯔꯤ ꯀꯔꯤꯅꯣ ꯍꯥꯏꯗꯨꯅ ꯂꯩꯃꯥꯏꯗ ꯊꯣꯛ ꯍꯩꯗꯣꯛꯏ꯫ ꯑꯁꯨꯝꯅ ꯍꯩꯗꯣꯛꯂꯨꯕ ꯃꯇꯝꯗ ꯆꯩꯇꯦꯛ ꯆꯩꯔꯥꯡꯁꯤꯡ ꯑꯃꯗꯤ ꯃꯀꯨ ꯑꯃꯗꯤ ꯀ꯭ꯋꯥꯛꯀꯤ ꯑꯁꯤꯕ ꯑꯄꯠꯄ ꯃꯍꯤ ꯃꯅꯥꯏ ꯃꯨꯁꯤꯟ ꯃꯨꯕ ꯃꯌꯥꯝ ꯑꯃꯁꯨ ꯌꯥꯎꯗꯨꯅ ꯂꯩꯔꯝꯂꯤꯕꯅꯤ꯫ ꯃꯗꯨ ꯎꯕꯗ ꯅꯤꯡꯊꯦꯝꯅ ꯌꯥꯎꯔꯤꯕ ꯄꯣꯠꯂꯝꯁꯤꯡ ꯑꯗꯣ ꯂꯣꯏꯅꯃꯛ ꯈꯪꯂꯤ꯫ ꯃꯇꯝ ꯑꯗꯨꯗ ꯅꯤꯡꯊꯦꯝꯅ ꯆꯟꯗꯨꯗ ꯍꯥꯏꯔꯛꯂꯤ, "ꯅꯈꯣꯏꯒꯤꯁꯦ, ꯅꯈꯣꯏꯒꯤ ꯏꯃꯨꯡ ꯑꯁꯤꯕꯨ ꯃꯨꯠ ꯇꯥꯛꯅꯅꯕ ꯍꯥꯠꯂꯒꯦ ꯍꯥꯏꯗꯨꯅ ꯇꯧꯔꯛꯄꯅꯤ꯫ ꯐꯔꯦ, ꯍꯧꯖꯤꯛꯇꯤ ꯑꯩꯅ ꯃꯁꯤꯕꯨ ꯊꯦꯡꯅꯔꯕꯅꯤꯅ, ꯈꯪꯂꯕꯅꯤꯅ ꯑꯃꯨꯛ ꯂꯥꯏꯍꯟ ꯇꯧꯒꯦ꯫ ꯐꯩ, ꯈꯪꯒꯅꯤꯗꯅ꯫ ꯊꯕꯛ ꯑꯁꯤꯕꯨ ꯇꯧꯔꯝꯂꯤꯕ, ꯄꯣꯠ ꯑꯁꯤꯕꯨ ꯐꯨꯝꯂꯝꯂꯤꯕ ꯃꯤ ꯑꯗꯨꯗꯒꯤ ꯍꯥꯟꯅ ꯍꯧꯒꯦ꯫ ꯑꯗꯨꯅ ꯆꯠꯂꯨ, ꯅꯈꯣꯏ ꯁꯤꯗꯒꯤꯅꯦ, ꯁꯝꯕꯜꯂꯩ ꯇꯤꯡꯈꯪꯗꯣ, ꯑꯗꯨ ꯌꯥꯎꯕ ꯃꯁꯥ ꯀꯣ ꯈꯔ ꯆꯥꯎꯕ, ꯈꯨꯕꯤ ꯃꯔꯨ ꯑꯃꯨꯛ ꯆꯥꯎꯕ ꯃꯁꯥ ꯀꯣ, ꯑꯗꯨꯒ ꯊꯒꯥꯏꯃꯨꯛ ꯁꯥꯡꯕ ꯑꯃꯇꯪ ꯄꯣꯔꯛꯎ, ꯆꯠꯂꯨ꯫ ꯑꯗꯨꯗꯨꯒꯅꯦ, ꯏꯕꯦꯝꯃ, ꯏꯃꯨꯡꯗꯒꯤ ꯆꯦꯡ ꯈꯔꯒ ꯄꯨꯊꯣꯔꯛꯎ, ꯑꯗꯨꯒ ꯏꯁꯤꯡ ꯑꯁꯦꯡꯕ ꯈꯔꯒ꯫" ꯑꯗꯨꯝꯅ ꯍꯥꯏꯔꯛꯄꯗ ꯔꯥꯅꯤꯅ, "ꯏꯃꯨꯡꯗ ꯆꯪꯕꯗꯨ ꯀꯩꯝꯇ ꯇꯧꯔꯛꯂꯣꯏꯗꯕ꯭ꯔꯥ?" ꯍꯥꯏꯗꯨꯅ ꯍꯪꯉꯤ꯫ ꯑꯃꯥꯏꯕ ꯅꯤꯡꯊꯦꯝꯅ, "ꯀꯔꯤ ꯑꯃꯠꯇ ꯇꯧꯔꯛꯂꯣꯏ, ꯑꯌꯨꯛ ꯅꯨꯡꯊꯤꯜ ꯑꯁꯤꯗꯕꯨ ꯀꯤꯔꯤꯕ꯭ꯔꯣ?" ꯍꯥꯏꯗꯨꯅ ꯍꯪꯂꯛꯄꯗꯒꯤ ꯔꯥꯅꯤꯁꯨ "ꯍꯣꯏ" ꯍꯥꯏꯗꯨꯅ ꯏꯃꯨꯡꯗ ꯆꯪꯈ꯭ꯔꯦ꯫ ꯆꯟꯗꯨꯁꯨ ꯃꯈꯣꯏꯒꯤ ꯊꯣꯡꯒꯥꯜꯗ ꯍꯧꯔꯤꯕ ꯁꯝꯕꯜꯂꯩ ꯄꯥꯝꯕꯤꯁꯤꯡ ꯑꯗꯨꯗꯒꯤ ꯑꯆꯧꯕ ꯃꯁꯥ ꯑꯃ ꯃꯍꯥꯛꯅ ꯀꯛꯇꯨꯅ ꯄꯣꯔꯛꯂꯤ꯫ ꯑꯁꯨꯝꯅ ꯇꯧꯗꯨꯅ ꯍꯧꯖꯤꯛꯇꯤ ꯄꯣꯠꯂꯝ ꯆꯩꯔꯝ ꯑꯗꯨ ꯁꯨꯔꯕꯗ ꯑꯃꯥꯏꯕ ꯅꯤꯡꯊꯦꯝꯅ, "ꯐꯩ, ꯐꯩ, ꯐꯩ, ꯈꯪꯒꯅꯤꯗꯅ꯫ ꯑꯃꯥꯏꯕ ꯅꯤꯡꯊꯦꯝ ꯑꯩꯅ ꯉꯥꯛ ꯁꯦꯟꯗꯨꯅ ꯊꯝꯂꯤꯕ ꯌꯨꯝ ꯑꯁꯤꯕꯨ ꯑꯁꯤꯒꯨꯝꯂꯕ ꯐꯠꯇ ꯍꯥꯎꯗꯤꯁꯤꯡ ꯑꯁꯤ ꯌꯨꯝ ꯑꯁꯤꯗ ꯐꯨꯝꯂꯝꯕ ꯈꯪꯒꯅꯤ꯫" ꯑꯁꯨꯝꯅ ꯍꯥꯏꯔꯒ ꯁꯝꯕꯜꯂꯩ ꯇꯤꯡꯈꯪ ꯑꯗꯨꯅ ꯆꯐꯨ ꯑꯗꯨꯗ ꯂꯩꯋꯥ ꯑꯃ ꯁꯣꯟꯗꯨꯅ ꯊꯣꯝꯗꯨꯅ ꯆꯐꯨ ꯑꯗꯣ ꯊꯨꯒꯥꯏꯔꯦ꯫ ꯆꯐꯨ ꯑꯗꯣ ꯑꯃꯨꯛꯀꯤ ꯈꯨꯠꯊꯥꯗ ꯊꯨꯒꯥꯏꯕꯗ ꯅꯠꯇꯅ ꯍꯟꯖꯤꯟ ꯍꯟꯖꯤꯟ ꯁꯝꯕꯜꯂꯩꯒꯤ ꯇꯤꯡꯈꯪ ꯄꯥꯜꯂꯤꯕ ꯃꯁꯥ ꯑꯗꯨꯅ ꯀꯟꯕꯗ ꯍꯧꯖꯤꯛꯇꯤ ꯁꯤꯡꯀꯨꯞ ꯁꯥꯔꯤ꯫ ꯃꯗꯨꯒꯤ ꯃꯇꯨꯡꯗ ꯂꯩꯃꯥꯏꯗ ꯍꯩꯗꯣꯛꯇꯨꯅ ꯊꯝꯂꯤꯕ ꯃꯍꯤ ꯃꯅꯥꯏꯁꯤꯡ ꯑꯃꯗꯤ ꯀ꯭ꯋꯥꯛ ꯑꯁꯤꯕꯒꯤ ꯑꯄꯠꯄ ꯃꯁꯥ, ꯃꯀꯨ ꯑꯁꯤꯕꯒꯤ ꯑꯄꯠꯄ ꯃꯁꯥ ꯄꯨꯝꯅꯃꯛ ꯑꯗꯨꯗ ꯁꯝꯕꯜꯂꯩ ꯇꯤꯡꯈꯪ ꯄꯥꯜꯂꯤꯕ ꯆꯩꯁꯥꯡ ꯑꯗꯨꯅ ꯂꯩꯋꯥ ꯃꯟꯇ꯭ꯔ ꯁꯣꯟꯗꯨꯅ ꯄꯪꯀꯟꯗ ꯀꯜꯂꯤ꯫ ꯑꯗꯨꯝꯅ ꯍꯦꯛ ꯇꯧꯔꯛꯄꯗ ꯑꯁꯣꯝꯗꯅ ꯀꯝꯗꯧꯔꯤ? ꯖꯣꯏꯆꯥꯟ, ꯃꯍꯥꯛ ꯍꯤꯡꯈꯣꯜꯗ ꯊꯕꯛ ꯁꯨꯗꯨꯅ ꯂꯩꯔꯝꯕꯅꯤ꯫ ꯑꯗꯨꯕꯨ ꯃꯁꯥ ꯑꯗꯨꯗ ꯀꯔꯤꯅꯣ ꯈꯪꯗꯕ ꯑꯋꯥꯕ ꯑꯃ ꯍꯧꯔꯛꯂꯤ꯫ ꯁꯣꯔ ꯊꯕꯦꯠ ꯊꯕꯦꯠ ꯍꯣꯟꯕ, ꯁꯣꯔ ꯆꯥꯅꯤꯡ ꯆꯃꯥꯡ ꯁꯝꯅꯗꯕ ꯑꯃꯗꯤ ꯃꯉꯣꯟꯗ ꯀꯅꯥꯒꯨꯝꯕ ꯑꯃꯅ ꯐꯨꯒꯗꯕꯒꯤ, ꯆꯩꯒꯗꯕꯒꯤ ꯃꯑꯣꯡꯗ ꯀꯤꯊꯤ ꯀꯤꯔꯨꯝ ꯇꯧꯍꯜꯂꯛꯄꯒꯤ ꯁꯥꯎꯍꯨꯝ ꯀꯌꯥ ꯑꯃ ꯐꯪꯕ ꯍꯧꯔꯛꯂꯤ꯫ ꯃꯇꯝ ꯑꯗꯨꯗ ꯖꯣꯏꯆꯥꯟ ꯃꯁꯥꯗꯣ ꯏꯅꯨꯡ ꯅꯨꯡꯉꯥꯏꯔꯛꯇ꯭ꯔꯦ ꯍꯥꯏꯔꯗꯨꯅ ꯍꯤꯡꯈꯣꯜꯗ ꯊꯕꯛ ꯁꯨꯔꯝꯕꯗꯨꯗꯒꯤ ꯏꯃꯨꯡꯂꯣꯝꯗ ꯆꯪꯉꯛꯂꯤ꯫ ꯃꯇꯝ ꯑꯗꯨꯗ ꯃꯍꯥꯛꯀꯤ ꯅꯨꯄꯤ ꯁꯨꯖꯤꯅ, "ꯀꯔꯤ ꯑꯃꯨꯛ ꯇꯧꯔꯕꯒꯦ? ꯍꯤꯡꯈꯣꯜꯗ ꯊꯣꯛꯈꯤꯕꯗ ꯉꯥꯏꯔꯤ, ꯑꯃꯨꯛ ꯆꯪꯉꯛꯂꯤꯕꯁꯤꯕꯣ?" ꯍꯥꯏꯗꯨꯅ ꯍꯪꯉꯤ꯫ ꯃꯇꯝ ꯑꯗꯨꯗ ꯖꯣꯏꯆꯥꯟꯅ, "ꯍꯩ, ꯏꯁꯥꯁꯤ ꯅꯨꯡꯉꯥꯏꯃꯟꯗꯕꯗꯒꯤ ꯆꯪꯉꯛꯂꯤꯕꯅꯤꯅꯦ꯫ ꯀꯔꯤꯅꯣꯝ ꯇꯧꯏꯅꯦ ꯏꯁꯥꯁꯦ꯫" ꯑꯗꯨꯝꯅ ꯍꯥꯏꯔꯨꯕꯗ ꯁꯨꯖꯤꯅ, "ꯉꯍꯥꯟ ꯃꯈꯩꯗꯤꯅꯦ, ꯐꯝꯖꯥ ꯆꯥꯗꯅ ꯂꯩꯔꯒ ꯍꯧꯖꯤꯛꯀ ꯊꯕꯛ ꯁꯨꯗꯗꯅ ꯀꯣꯛꯇꯣ ꯉꯥꯎꯔꯤꯕ ꯑꯣꯏꯔꯝꯒꯅꯤ꯫ ꯊꯕꯛ ꯁꯨꯅꯤꯡꯗ꯭ꯔꯕꯗꯤꯅꯦ, ꯂꯥꯏꯅꯥ ꯖꯥꯠ ꯖꯥꯠ ꯌꯥꯝ ꯊꯣꯛꯂꯛꯈꯤꯅꯤ꯫ ꯍꯩ, ꯑꯩꯅ ꯇꯧꯔꯤꯕꯁꯤ ꯐꯥꯒꯤꯔꯥ? ꯍꯥ? ꯑꯩꯅ ꯍꯛꯆꯥꯡ ꯅꯨꯡꯉꯥꯏꯇꯦ ꯍꯥꯏꯔꯤꯕꯁꯤ ꯐꯥꯒꯤꯔꯥ ꯍꯥꯏꯕꯅꯤꯗ꯫ ꯅꯪꯒꯤꯁꯤ, ꯑꯩꯁꯤ ꯌꯥꯝꯅ ꯁꯤꯍꯟꯅꯤꯡꯕꯒꯤ ꯃꯑꯣꯡꯅꯤꯅꯦ꯫" ꯑꯗꯨꯝꯅ ꯃꯈꯣꯏ ꯑꯅꯤꯗꯣ ꯌꯥꯝꯅ ꯀꯟꯅ ꯈꯠꯅꯔꯤ꯫ ꯃꯁꯤꯗꯒꯤꯗꯤ ꯁꯨꯖꯤ, "ꯌꯥꯔꯦꯁꯦ, ꯇꯨꯝꯃꯒ ꯉꯥꯏꯍꯥꯛ ꯂꯩꯕꯤꯔꯨꯔꯣ꯫" ꯑꯁꯨꯝꯅ ꯍꯥꯏꯔꯝꯂꯒ ꯃꯄꯥꯟ ꯊꯣꯛꯈꯤ꯫ ꯖꯣꯏꯆꯥꯟ, "ꯀꯔꯤꯅꯣ ꯑꯩꯒꯤ ꯏꯁꯥꯁꯤꯗ ꯇꯧꯔꯛꯂꯤꯕꯁꯤꯕꯨ?" ꯍꯥꯏꯗꯨꯅ ꯃꯁꯥꯗꯣ ꯌꯥꯝꯅ ꯅꯨꯡꯉꯥꯏꯇꯅ ꯐꯃꯨꯡꯗ ꯍꯤꯞꯂꯒ ꯂꯩꯔꯤ꯫ ꯃꯇꯝ ꯑꯗꯨꯗ ꯑꯁꯣꯝꯗꯅ ꯀꯝꯗꯧꯔꯤ? ꯑꯃꯥꯏꯕ ꯅꯤꯡꯊꯦꯝꯅ ꯃꯍꯥꯛꯅ, "ꯁꯤꯗꯒꯤꯗꯤ ꯀꯔꯤ ꯑꯃꯠꯇ ꯇꯧꯔꯛꯂꯔꯣꯏ꯫ ꯃꯈꯥ ꯇꯥꯕ ꯊꯕꯛ ꯂꯥꯛꯂꯕꯁꯨ ꯑꯩꯅ ꯊꯣꯛꯄ ꯇꯧꯔꯒꯦ꯫ ꯈꯪꯕ꯭ꯔꯥꯗꯣ? ꯀꯩ ꯀꯥꯟꯗꯕꯗ ꯃꯤ ꯎꯁꯤꯠꯇꯕ꯫" ꯑꯁꯨꯝꯅ ꯍꯥꯏꯔꯒ ꯅꯤꯡꯊꯦꯝꯅ ꯍꯧꯖꯤꯛ ꯃꯍꯥꯛꯅ ꯊꯨꯒꯥꯏꯔꯤꯕ ꯑꯃꯗꯤ ꯃꯍꯥꯛꯅ ꯍꯧꯖꯤꯛ ꯆꯐꯨ ꯑꯗꯨꯒꯤ ꯃꯅꯨꯡꯗ ꯌꯥꯎꯔꯝꯕ ꯄꯣꯠꯂꯝ ꯆꯩꯔꯝꯁꯤꯡ ꯑꯗꯨꯗ ꯀꯟꯈꯤꯕ ꯈꯨꯗꯤꯡꯃꯛ ꯑꯇꯣꯏꯕꯁꯤꯡ ꯑꯗꯣ ꯄꯨꯂꯞ ꯈꯣꯝꯖꯤꯜꯂꯤ꯫ ꯑꯁꯨꯝꯅ ꯈꯣꯝꯖꯤꯜꯂꯕ ꯃꯇꯨꯡꯗ ꯂꯩꯋꯥ ꯈꯔ ꯁꯣꯟꯗꯨꯅ ꯃꯍꯥꯛꯅ ꯂꯥ ꯑꯃꯗ ꯑꯃꯨꯛ ꯍꯥꯞꯂꯒ ꯂꯥ ꯑꯗꯣ ꯃꯔꯣꯜ ꯇꯔꯦꯠ ꯂꯣꯜꯂꯒ ꯊꯨꯞꯆꯤꯟꯈ꯭ꯔꯦ꯫ ꯃꯌꯣꯝꯗꯣ ꯐꯅ ꯅꯤꯡꯊꯤꯅ ꯆꯥꯎꯔꯕꯅꯤ꯫ ꯃꯗꯨꯒꯤ ꯃꯇꯨꯡ ꯑꯃꯥꯏꯕ ꯅꯤꯡꯊꯦꯝꯅ ꯆꯟꯗꯨꯗ ꯌꯦꯡꯂꯒ, "ꯍꯩ, ꯏꯕꯨꯡꯉꯣ, ꯃꯁꯤꯒꯤ ꯄꯣꯠ ꯑꯁꯤ ꯃꯥꯡꯍꯟꯈꯤꯅꯕ ꯇꯧꯔꯁꯤꯕꯣ꯫ ꯅꯈꯣꯏꯒꯤ ꯇꯨꯔꯦꯜꯒꯤ ꯃꯈꯥꯗ ꯃꯁꯤ ꯐꯨꯝꯖꯤꯟꯒꯗꯕꯅꯤ꯫ ꯑꯗꯨꯒꯅꯦ, ꯅꯇꯤꯜꯗꯨ ꯑꯍꯨꯝꯂꯛ ꯁꯤꯠꯀꯗꯕꯅꯤꯀꯣ꯫ ꯐꯔꯦ, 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 ꯂꯥꯛꯑꯣ꯫" ꯑꯁꯨꯝꯅ ꯍꯥꯏꯔꯗꯨꯅ ꯑꯃꯥꯏꯕ ꯅꯤꯡꯊꯦꯝꯅ ꯆꯟꯗꯨꯕꯨ ꯄꯨꯗꯨꯅ ꯂꯥꯛꯂꯤ꯫ ꯑꯁꯨꯝ ꯂꯥꯛꯄꯅ ꯃꯈꯣꯏꯒꯤ ꯇꯨꯔꯦꯜ ꯑꯗꯨꯒꯤ ꯈꯣꯡꯅꯤꯟ ꯌꯧꯔꯛꯂꯕꯗ ꯑꯃꯥꯏꯕ ꯅꯤꯡꯊꯦꯝꯅ ꯄꯣꯠ ꯑꯗꯣ ꯐꯨꯝꯅꯕꯒꯤꯗꯃꯛꯇ ꯀꯣꯝ ꯃꯆꯥ ꯑꯃ ꯇꯧꯔꯣ ꯍꯥꯏꯗꯨꯅ ꯇꯧꯍꯜꯂꯤ꯫ ꯑꯁꯨꯝꯅ ꯇꯧꯍꯜꯂꯕ ꯃꯇꯨꯡꯗ ꯀꯣꯝ ꯃꯆꯥ ꯑꯗꯨꯗ ꯍꯧꯖꯤꯛ ꯄꯨꯔꯛꯂꯤꯕ ꯂꯥ ꯑꯗꯨꯅ ꯌꯣꯝꯁꯤꯜꯂꯤꯕ ꯄꯣꯠꯌꯣꯝ ꯑꯗꯣ ꯊꯥꯗꯈ꯭ꯔꯕ ꯃꯇꯨꯡꯗ ꯂꯩꯋꯥ ꯈꯔ ꯁꯣꯟꯗꯨꯅ ꯑꯃꯥꯏꯕ ꯅꯤꯡꯊꯦꯝꯅ ꯃꯗꯨꯕꯨ ꯂꯩꯕꯥꯛ ꯈꯣꯠꯆꯤꯟꯗꯨꯅ ꯐꯨꯝꯖꯤꯟꯈ꯭ꯔꯦ꯫ ꯑꯗꯨꯒ ꯆꯟꯗꯨꯗ ꯉꯁꯥꯏ ꯍꯥꯏꯈꯤꯕꯗꯣ ꯇꯧꯔꯣ ꯍꯥꯏꯗꯨꯅ ꯏꯪꯒꯤꯠ ꯇꯧꯗꯨꯅ ꯈꯪꯍꯜꯂꯛꯏ꯫ ꯃꯇꯝ ꯑꯗꯨꯗ ꯆꯟꯗꯨꯅ ꯌꯥꯝꯅ ꯅꯨꯡꯁꯤ ꯍꯩꯇꯅ ꯃꯈꯣꯏꯅ ꯍꯧꯖꯤꯛ ꯐꯨꯝꯈꯤꯕ ꯄꯣꯠ ꯑꯗꯨꯗ ꯃꯇꯤꯟ ꯁꯤꯠꯆꯤꯜꯂꯝꯂꯒ ꯃꯍꯥꯛ ꯃꯌꯨꯝꯂꯣꯝꯗ ꯍꯟꯈ꯭ꯔꯦ꯫ ꯑꯃꯥꯏꯕ ꯅꯤꯡꯊꯦꯝꯁꯨ ꯃꯨꯔꯨꯝ ꯃꯨꯔꯨꯝ ꯂꯩꯋꯥ ꯁꯣꯟꯗꯨꯅ ꯌꯨꯝꯂꯣꯝꯗ ꯄꯨꯟꯅ ꯀꯥꯔꯛꯃꯤꯟꯅꯔꯛꯂꯤ꯫ ꯃꯇꯝꯗꯤ ꯑꯁꯨꯝ ꯍꯧꯈꯤꯕꯅ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯂꯤ꯫ ꯅꯨꯃꯤꯗꯥꯡ ꯋꯥꯏꯔꯝꯒꯤ ꯃꯝꯂꯤ ꯃꯝꯂꯤ ꯇꯧꯔꯛꯄ ꯑꯗꯨꯋꯥꯏꯗ ꯂꯥꯏ ꯈꯨꯔꯨꯝꯕ ꯑꯗꯨꯁꯨ ꯄꯨꯡꯂꯣꯏ ꯂꯣꯏꯔꯦ꯫ ꯃꯇꯝ ꯑꯗꯨꯗ ꯅꯤꯡꯊꯦꯝꯅ ꯆꯟꯗꯨꯗ ꯍꯥꯏꯔꯤ, "ꯏꯕꯨꯡꯉꯣ, ꯅꯈꯣꯏꯒꯤꯁꯦ ꯑꯔꯥꯏꯕ ꯑꯃꯗꯤ ꯑꯣꯏꯔꯗꯧꯔꯤꯀꯣ꯫ ꯃꯈꯥ ꯇꯥꯅ ꯊꯕꯛ ꯑꯁꯤ ꯇꯧꯔꯛꯄ ꯌꯥꯕꯒꯤ ꯆꯥꯡ ꯌꯥꯝꯅ ꯋꯥꯡꯏ꯫ ꯀꯔꯤꯒꯨꯝꯕ ꯃꯈꯥ ꯇꯥꯕꯗꯁꯨ ꯊꯕꯛ ꯑꯁꯤ ꯇꯧꯔꯛꯇ꯭ꯔꯕꯗꯤ ꯑꯩꯅ ꯑꯃꯨꯛ ꯂꯥꯏꯍꯟ ꯇꯧꯒꯗꯧꯔꯤꯕꯅꯤ꯫ ꯑꯗꯨꯒ ꯅꯈꯣꯏꯗ ꯑꯩꯅ ꯋꯥꯍꯪ ꯑꯃꯇꯪ ꯍꯪꯒꯦ꯫ ꯑꯁꯤꯒꯨꯝꯂꯕ ꯅꯈꯣꯏꯒꯤ ꯏꯃꯨꯡ ꯑꯁꯤꯗ ꯑꯁꯤꯒꯨꯝꯂꯕ ꯄꯣꯠꯁꯛ ꯑꯃ ꯊꯥꯔꯛꯂꯤꯕ ꯃꯤꯑꯣꯏ ꯑꯗꯨ ꯅꯈꯣꯏꯅꯕꯨ ꯄꯥꯝꯂꯕꯗꯤ ꯃꯥꯡꯍꯟ ꯇꯥꯛꯍꯟꯕ ꯃꯍꯥꯛꯄꯨꯁꯨ ꯂꯣꯏꯁꯤꯟꯕ ꯌꯥꯏ꯫ ꯑꯗꯨꯃꯥꯏꯅ ꯂꯣꯏꯁꯤꯟꯕ ꯊꯣꯛꯂꯕꯗꯤ ꯅꯈꯣꯏꯗ ꯀꯔꯤꯃꯠꯇꯁꯨ ꯑꯌꯦꯠꯄ ꯄꯤꯔꯛꯂꯔꯣꯏ꯫ ꯇꯧꯕꯇꯕꯨ ꯃꯤꯑꯣꯏ ꯑꯗꯨꯅ ꯅꯈꯣꯏꯗ ꯑꯋꯥꯕ ꯄꯤꯔꯝꯂꯕꯁꯨ, ꯃꯤꯑꯣꯏ ꯑꯗꯨꯕꯨ ꯅꯈꯣꯏꯅ ꯂꯩꯋꯥ ꯃꯟꯇ꯭ꯔ ꯇꯧꯗꯨꯅ ꯅꯈꯣꯏꯒꯤ ꯑꯌꯥꯕ ꯂꯧꯔꯒ ꯍꯥꯠꯈꯤꯕ ꯇꯥꯔꯒꯗꯤ, ꯂꯣꯏꯁꯤꯟꯕ ꯇꯥꯔꯒꯗꯤ, ꯃꯗꯨꯒꯤ ꯌꯥꯝꯅꯃꯛ ꯆꯥꯎꯕ ꯅꯠꯇ꯭ꯔꯒꯁꯨ ꯈꯔ ꯄꯤꯛꯄ ꯄꯥꯞ ꯑꯃꯗꯤ ꯑꯗꯨꯃꯛ ꯐꯪꯂꯒꯗꯧꯔꯤꯕꯅꯤ꯫ ꯃꯔꯝ ꯑꯗꯨꯅ ꯅꯈꯣꯏꯅ ꯃꯨꯟꯅ ꯋꯥꯈꯜ ꯈꯜꯂꯕ ꯃꯇꯨꯡꯗ, ꯃꯤꯑꯣꯏ ꯑꯗꯨꯗ ꯆꯩꯔꯥꯛ ꯄꯤꯁꯤ ꯅꯠꯇ꯭ꯔꯒꯅ ꯄꯤꯒꯨꯝꯁꯤ ꯍꯥꯏꯕꯗꯨꯁꯨ ꯈꯟꯅꯔꯣ꯫ ꯉꯁꯤꯒꯤꯗꯤ ꯑꯩ ꯑꯃꯨꯛ ꯆꯠꯈ꯭ꯔꯒꯦ꯫ ꯅꯣꯡꯃ ꯅꯤꯅꯤ ꯍꯨꯝꯅꯤꯗꯤ ꯃꯤꯁꯛ ꯑꯗꯨ ꯍꯧꯒꯠ ꯀꯥꯡꯈꯠꯄ ꯉꯝꯂꯔꯣꯏ꯫ ꯃꯍꯥꯛꯅ ꯇꯧꯈꯤꯕ ꯊꯕꯛ ꯑꯗꯨꯅ ꯃꯔꯝ ꯑꯣꯏꯔꯒ ꯁꯤꯕ ꯅꯥꯕꯗꯤ ꯊꯣꯛꯂꯣꯏ ꯍꯥꯏꯕꯕꯨ ꯃꯍꯥꯛ ꯌꯥꯝꯅ ꯀꯨꯏꯅ ꯆꯩꯅꯥꯈꯣꯜ ꯈꯥꯡꯗꯨꯅ ꯋꯥꯗꯨꯅ ꯂꯩꯒꯗꯧꯔꯤꯕꯅꯤ꯫ ꯉꯁꯤꯗꯤ ꯈꯔ ꯄꯤꯈ꯭ꯔꯕꯅꯤꯅ ꯌꯥꯝꯅ ꯊꯣꯏꯅ ꯍꯦꯟꯅ ꯈꯟꯖꯤꯜꯂꯨꯕ ꯌꯥꯔꯔꯣꯏ꯫ ꯍꯣꯔꯦꯟ ꯉꯥꯏꯍꯥꯛꯇ ꯉꯥꯏꯔꯦ ꯃꯍꯥꯛꯇꯣ ꯊꯔꯣ ꯊꯔꯣ ꯑꯣꯜꯂꯛꯀꯗꯕ꯫ ꯐꯔꯦ, ꯐꯔꯦ, ꯑꯗꯨꯗꯤ ꯑꯩꯁꯨ ꯑꯃꯨꯛ ꯆꯠꯅꯅꯕ ꯇꯧꯔꯒꯦ꯫ ꯌꯨꯝ ꯑꯁꯤꯗ ꯀꯔꯤꯒꯨꯝꯕꯗ ꯈꯨꯗꯣꯡ ꯆꯥꯗꯕ ꯂꯩꯔꯛꯂꯕꯗꯤ, ꯑꯀꯤ ꯑꯈꯪ ꯅꯪꯂꯛꯂꯕꯗꯤ ꯑꯩꯒꯤꯗ ꯂꯥꯛꯂꯒ ꯄꯥꯎ ꯍꯦꯛꯇꯃꯛ ꯄꯤꯔꯨꯔꯣ꯫ ꯑꯩꯁꯨ ꯑꯗꯨꯃꯛ ꯈꯨꯗꯛꯇ ꯂꯥꯛꯄ ꯉꯝꯅꯅꯕ ꯍꯣꯠꯅꯒꯦꯀꯣ꯫ ꯐꯔꯦ, ꯐꯔꯦ, ꯑꯗꯨꯗꯤ ꯑꯩ ꯆꯠꯂꯦꯀꯣ꯫ ꯑꯁꯨꯝꯅ ꯍꯥꯏꯔꯝꯂꯒ ꯑꯃꯥꯏꯕ ꯅꯤꯡꯊꯦꯝ ꯆꯠꯅꯅꯕ ꯇꯧꯔꯛꯄꯗ ꯆꯟꯗꯨꯅ ꯑꯋꯥꯃꯟ ꯈꯔ ꯄꯤꯖꯈꯤ꯫ ꯑꯋꯥꯃꯟ ꯑꯗꯨ ꯄꯨꯗꯨꯅ ꯅꯤꯡꯊꯦꯝ ꯍꯔꯥꯎ ꯍꯔꯥꯎ ꯃꯌꯨꯝꯂꯣꯝꯗ ꯍꯟꯈ꯭ꯔꯦ꯫ ꯃꯁꯤꯒꯤ ꯃꯇꯨꯡ ꯅꯨꯃꯤꯠꯁꯨ ꯄꯨꯡꯇꯥ ꯇꯥꯁꯤꯜꯂꯛꯂꯕꯗ ꯔꯥꯅꯤ ꯑꯃꯗꯤ ꯆꯟꯗꯨ ꯍꯧꯖꯤꯛꯇꯤ ꯌꯨꯝ ꯑꯗꯨꯗ ꯀꯔꯤ ꯑꯃꯠꯇ ꯇꯧꯔꯛꯂꯔꯣꯏ ꯍꯥꯏꯗꯨꯅ ꯌꯥꯝꯅ ꯅꯨꯡꯉꯥꯏꯅ ꯂꯩꯔꯤ꯫ ꯃꯇꯝ ꯑꯗꯨꯗ ꯆꯟꯗꯨꯅ ꯃꯍꯥꯛꯀꯤ ꯃꯣꯕꯥꯏꯜꯗ ꯐꯣꯟ ꯇꯧꯗꯨꯅ ꯋꯥꯔꯤ ꯁꯥ ꯁꯥꯗꯨꯅ ꯃꯅꯤꯡꯂꯣꯝꯗ ꯊꯣꯛꯂꯛꯏ꯫ ꯃꯇꯝ ꯑꯗꯨꯗ ꯆꯟꯗꯨꯅ, "ꯏꯇꯥꯎ, ꯀꯃꯥꯏ ꯀꯃꯥꯏ ꯇꯧꯔꯤꯒꯦ ꯅꯪꯕꯨ? ꯑꯩ ꯅꯪꯉꯣꯟꯗ ꯋꯥ ꯑꯝꯇ ꯍꯥꯏꯒꯦꯗꯅ ꯐꯣꯟꯁꯦ ꯇꯧꯔꯛꯂꯤꯕꯅꯤ꯫ ꯁꯨꯝꯗꯧꯕꯅꯤ, ꯑꯩꯈꯣꯏꯒꯤ ꯂꯥꯏꯅꯤꯡꯊꯧꯗꯨꯗ ꯀꯔꯤꯅꯣ ꯑꯃ ꯇꯧꯔꯝꯕꯗꯒꯤ ꯇꯥꯏꯜꯁꯇꯨ ꯂꯣꯏ ꯐꯛꯀꯠꯂꯒ ꯊꯨꯒꯥꯏꯔꯕ, 1510 ꯑꯁꯇꯔꯒ ꯂꯣꯏ ꯌꯥꯎꯅ ꯊꯨꯒꯥꯏꯈ꯭ꯔ ꯄꯣꯠꯅꯤꯗ꯫ ꯑꯗꯣ ꯏꯇꯥꯎꯅ ꯁꯪꯕ ꯀꯥꯟꯗ ꯑꯃꯨꯛꯇꯪ ꯔꯤꯄꯤꯌꯥꯔꯤꯡ ꯇꯧꯕꯤꯒꯦ ꯍꯥꯏꯕ꯭ꯔꯣ?" ꯑꯗꯨꯝꯅ ꯍꯪꯂꯨꯕꯗꯨꯗ ꯃꯃꯥꯟꯅꯕꯗꯨꯅꯁꯨ, "ꯇꯧꯔ ꯂꯣꯏꯔꯦ, ꯂꯣꯏꯔꯦ ꯀꯩꯅꯣ, ꯉꯁꯤ ꯅꯣꯡꯃ ꯅꯤꯅꯤꯗꯪꯗꯤ ꯉꯥꯏꯔꯝꯃꯨ" ꯍꯥꯏꯔꯛꯂꯤ꯫ ꯑꯁꯨꯝꯅ ꯆꯟꯗꯨ ꯑꯃꯗꯤ ꯃꯃꯥꯟꯅꯕ ꯑꯗꯨꯒ ꯋꯥꯔꯤ ꯁꯥꯟꯅꯗꯨꯅ ꯃꯥꯡꯒꯣꯜꯗ ꯁꯨꯃꯥꯡꯗ ꯀꯣꯏꯆꯠ ꯆꯠꯇꯨꯅ ꯂꯩꯔꯤꯉꯩ ꯃꯇꯝ ꯑꯗꯨꯗ ꯔꯥꯅꯤ ꯃꯍꯥꯛ ꯌꯥꯝꯅ ꯀꯟꯅ ꯂꯥꯎꯔꯛꯈꯤ꯫ ꯔꯥꯅꯤꯅ ꯑꯗꯨꯝꯅ ꯂꯥꯎꯔꯛꯄꯗꯨꯗ ꯆꯟꯗꯨ ꯏꯄꯥ ꯄꯥꯈꯠꯅ ꯆꯥꯛꯁꯪꯂꯣꯝꯗ ꯍꯣꯕꯦ ꯍꯣꯕꯦ ꯆꯦꯟꯁꯤꯜꯂꯛꯏ꯫ ꯑꯗꯨꯒ "ꯀꯔꯤ ꯇꯧꯔꯕꯒꯦ ꯅꯪꯕꯨ?" ꯍꯥꯏꯗꯨꯅ ꯍꯪꯂꯨꯕꯗ ꯔꯥꯅꯤꯅ, "ꯑꯁ, ꯑꯩꯗꯤ ꯈꯥꯕꯩꯗꯣ ꯁꯤꯗ ꯁꯨꯃꯥꯏꯅ ꯁꯤꯒꯤ ꯇꯦꯡꯀꯣꯠ ꯃꯊꯛꯁꯤꯗ ꯊꯝꯕꯅꯤ, ꯑꯗꯨꯒ ꯃꯥꯗꯤ ꯅꯥꯟꯊꯔꯒ ꯂꯩꯃꯥꯏꯗ ꯇꯥꯔꯕ ꯖꯥꯠꯅꯤ, ꯑꯗꯨꯗ ꯈꯪꯂꯤꯕꯅꯤ"꯫ ꯑꯗꯨꯝꯅ ꯍꯥꯏꯔꯛꯄꯗ ꯆꯟꯗꯨꯅ, "ꯍꯥꯏ, ꯌꯨꯝ ꯑꯁꯤꯗ ꯂꯥꯏ ꯈꯣꯏꯔꯝꯈ꯭ꯔꯕꯅꯤ, ꯀꯔꯤ ꯑꯃꯠꯇ ꯇꯧꯔꯛꯂꯔꯣꯏ ꯍꯥꯏꯗꯅ ꯑꯣꯖꯥ ꯃꯥꯏꯕ ꯅꯤꯡꯊꯦꯝꯅ ꯍꯥꯏꯔꯝꯂꯕ ꯅꯠꯇ꯭ꯔꯣ? ꯅꯪꯁꯤꯃ ꯀꯤꯒꯟꯈ꯭ꯔꯦꯍꯦ꯫ ꯇꯥꯔꯤꯕ꯭ꯔꯥ ꯏꯇꯥꯎ? "ꯐꯔꯦ, ꯐꯔꯦ, ꯑꯗꯨꯗꯤ ꯏꯇꯥꯎꯅ ꯂꯥꯛꯑꯝꯗꯥꯏꯗꯣ ꯈꯔ ꯍꯥꯏꯕꯤꯔꯛꯎ, ꯑꯩ ꯊꯝꯂꯒꯦ꯫" ꯑꯁꯨꯝꯅ ꯍꯥꯏꯅꯔꯗꯨꯅ ꯐꯣꯟ ꯑꯗꯨ ꯊꯝꯅꯈ꯭ꯔꯦ꯫ ꯃꯗꯨꯒꯤ ꯃꯇꯨꯡ ꯆꯟꯗꯨ ꯑꯃꯗꯤ ꯔꯥꯅꯤ ꯆꯥꯛ ꯏꯁꯤꯡ ꯊꯣꯡ ꯊꯥꯛꯂꯤꯕꯗꯣ ꯂꯣꯏꯁꯤꯟꯅꯅꯕꯒꯤꯗꯃꯛꯇ ꯁꯦꯝ ꯁꯥꯕ ꯍꯧꯈ꯭ꯔꯦ꯫ ꯁꯣꯝꯗꯅ ꯀꯝꯗꯧꯔꯤ, ꯖꯣꯏꯆꯥꯟ ꯃꯁꯥꯗꯣ ꯂꯦꯡꯉꯝ ꯁꯥꯉꯝꯗ꯭ꯔꯦ꯫ ꯆꯣꯛꯊꯕ, ꯅꯥꯕ, ꯆꯤꯛꯄ, ꯂꯦꯡꯕ, ꯊꯤꯟꯕ ꯃꯌꯥꯝ ꯑꯃ ꯇꯧꯕ ꯍꯧꯔꯛꯂꯦ꯫ ꯃꯗꯨꯗ ꯅꯠꯇꯅ ꯃꯍꯥꯛꯀꯤ ꯃꯅꯥꯀꯣꯡꯗ ꯀꯔꯤꯅꯣ ꯈꯪꯗꯕ ꯀꯅꯥꯒꯨꯝꯕ ꯑꯃꯅ ꯃꯨꯔꯨꯝ ꯃꯨꯔꯨꯝ ꯁꯣꯟꯗꯨꯅ ꯋꯥ ꯍꯥꯏꯔꯛꯄꯒꯤ ꯃꯈꯣꯜꯒꯨꯝꯅ ꯇꯥꯕ ꯍꯧꯔꯛꯈꯤ꯫ ꯑꯗꯨꯝꯅ ꯇꯧꯔꯛꯄꯗꯨꯗ ꯖꯣꯏꯆꯥꯟꯅ, "ꯀꯔꯤꯅꯣ ꯇꯧꯔꯛꯂꯤꯕꯁꯤꯕꯣ? ꯑꯩꯒꯤ ꯅꯥꯀꯣꯡ ꯑꯁꯤꯗ ꯃꯨꯔꯨꯝ ꯃꯨꯔꯨꯝ ꯁꯣꯜꯂꯤꯕꯁꯤꯅ ꯀꯅꯥꯅꯣꯅꯦ ꯇꯧꯔꯤꯕꯁꯤꯕꯣ?" ꯑꯁꯨꯝꯅ ꯍꯥꯏꯔꯒ ꯃꯈꯨꯠ ꯑꯗꯨꯅ ꯐꯠ ꯐꯠ, ꯐꯠ ꯐꯠ ꯍꯥꯏꯗꯣꯛꯂꯤ꯫ ꯑꯗꯨꯝꯅ ꯇꯧꯔꯤꯉꯩ ꯃꯇꯝ ꯑꯗꯨꯗ ꯁꯨꯖꯤꯗꯨ ꯄꯔꯞ ꯄꯔꯞ ꯖꯣꯏꯆꯥꯟꯒꯤ ꯃꯅꯥꯛꯇ ꯆꯪꯁꯤꯜꯂꯛꯄꯗ, ꯖꯣꯏꯆꯥꯟꯗꯨꯅ ꯀꯥꯡ ꯍꯨꯝꯂꯤꯕ꯭ꯔꯥ ꯅꯠꯇ꯭ꯔꯒꯅ ꯀꯔꯤ ꯇꯧꯔꯤꯕꯅꯣ ꯈꯪꯗꯦ, ꯃꯈꯨꯠ ꯑꯗꯨꯅ ꯐꯠ ꯐꯠ, ꯐꯠ ꯐꯠ ꯍꯥꯏꯗꯣꯛꯇꯨꯅ ꯅꯥꯍꯨꯝ ꯃꯌꯥ ꯑꯗꯨꯗ ꯇꯧꯔꯤꯕꯗꯨ ꯎꯕꯗ, ꯁꯨꯖꯤꯅ ꯆꯪꯁꯤꯜꯂꯛꯂꯒ, "ꯍꯣ, ꯀꯔꯤꯅꯣ ꯇꯧꯔꯤꯕꯗꯨꯕꯣ?" ꯍꯥꯏꯗꯨꯅ ꯍꯪꯉꯛꯂꯤ꯫ ꯃꯇꯝ ꯑꯗꯨꯗ ꯖꯣꯏꯆꯥꯟꯅ, "ꯍꯩ, ꯑꯩꯒꯤ ꯅꯥꯀꯣꯡ ꯃꯌꯥ ꯑꯁꯤꯗ ꯀꯅꯥꯅꯣ ꯈꯪꯗꯦ, ꯃꯨꯔꯨꯝ ꯃꯨꯔꯨꯝ ꯁꯣꯜꯂꯤꯕ꯭ꯔꯥ, ꯋꯥ ꯉꯥꯡꯂꯤꯕ꯭ꯔꯥ, ꯀꯔꯤꯅꯣꯃ ꯇꯧꯗꯨꯅ ꯂꯩꯔꯦ꯫ ꯏꯁꯥ ꯑꯁꯤꯁꯨ ꯆꯤꯛꯂꯤꯕ꯭ꯔꯥ ꯅꯥꯔꯤꯕ꯭ꯔꯥ ꯒ꯭ꯌꯥꯟ ꯃꯦꯟ ꯑꯃ ꯇꯥꯗ꯭ꯔꯦ꯫ ꯍꯥꯏꯅꯤꯡ ꯍꯔꯥꯎꯗꯦ꯫ ꯀꯣꯛꯁꯤꯁꯨ ꯉꯥꯎꯐꯤꯡ ꯉꯥꯎꯐꯤꯡ ꯀꯩꯅꯣꯝꯃ ꯇꯧꯔꯛꯂꯤ꯫ ꯍꯥꯏ, ꯅꯪꯕꯨ ꯏꯁꯤꯡ ꯑꯁꯥꯕꯗꯣ ꯈꯔ ꯂꯨꯝꯒꯦꯔꯣ? ꯑꯩꯕꯣ ꯏꯁꯥ ꯏꯎꯁꯤ ꯊꯤꯠꯇꯣꯛꯄ꯭ꯔꯥ ꯀꯩꯅꯣꯝꯃ ꯇꯧꯔꯤ꯫ ꯍꯤꯒꯥꯏ ꯑꯃꯨꯛꯇ ꯌꯩꯒꯦꯔꯣ?" ꯑꯗꯨꯝꯅ ꯍꯥꯏꯔꯛꯄꯗ ꯁꯨꯖꯤꯅ, "ꯀꯔꯤꯅꯣ ꯍꯥꯏꯔꯤꯕꯁꯤꯕꯣ? ꯑꯩꯕꯨ ꯆꯥꯛꯄꯨ ꯀꯃꯥꯏꯅ ꯊꯣꯡꯒꯗꯧꯔꯤꯕꯅꯣ?" ꯍꯥꯏꯗꯨꯅ ꯍꯥꯏꯔꯛꯄꯗ ꯖꯣꯏꯆꯥꯟꯅ, "ꯍꯥꯏ, ꯌꯥꯔꯦ, ꯆꯥꯛ ꯊꯣꯡꯕꯗꯅꯦ ꯏꯁꯤꯡꯗꯣ ꯈꯔ ꯌꯥꯏꯁꯜꯂꯨ, ꯑꯩ ꯍꯤꯒꯥꯏ ꯌꯩꯒꯦ꯫ ꯅꯉꯣꯟꯗꯒ ꯌꯩꯌꯨ ꯍꯥꯏꯖꯔꯔꯣꯏ꯫" ꯑꯁꯨꯝꯅ ꯍꯥꯏꯔꯒ ꯖꯣꯏꯆꯥꯟ ꯌꯥꯝꯅ ꯁꯥꯎꯅ ꯃꯃꯥꯏ ꯑꯗꯣ ꯐꯛꯂꯥꯡꯂꯣꯝꯗ ꯂꯩꯁꯤꯟꯗꯨꯅ ꯇꯨꯝꯈ꯭ꯔꯦ꯫ ꯃꯇꯝ ꯑꯗꯨꯗ ꯁꯨꯖꯤ, "ꯇꯧꯔꯤꯁꯤ ꯌꯦꯡꯉꯨꯅꯦ," ꯑꯁꯨꯝꯅ ꯍꯥꯏꯔꯝꯂꯒ ꯃꯍꯥꯛ ꯄꯔꯞ ꯄꯔꯞ ꯆꯠꯈ꯭ꯔꯦ꯫ ꯁꯨꯖꯤꯅ ꯆꯥꯛꯈꯨꯝ ꯌꯧꯔꯕꯗ ꯏꯁꯤꯡ ꯑꯗꯣ ꯈꯔ ꯂꯨꯝꯈꯠꯅꯕꯒꯤꯗꯃꯛꯇ ꯁꯦꯝ ꯁꯥꯔꯤ꯫ ꯃꯇꯝ ꯑꯗꯨꯗ ꯖꯣꯏꯆꯥꯟꯅ, "ꯑꯩꯅ ꯇꯧꯈꯤꯕ ꯊꯕꯛ ꯑꯗꯨ ꯁꯣꯏꯗꯅ ꯃꯣꯏꯅ ꯈꯪꯉꯝꯂꯒꯅꯤ꯫ ꯃꯔꯨꯗꯨꯗꯅꯤ ꯃꯣꯏꯅ ꯇꯧꯔꯛꯂꯤꯕꯁꯤ꯫ ꯐꯩ, ꯑꯩ ꯅꯣꯡ ꯍꯦꯛ ꯉꯥꯟꯕꯒ ꯑꯣꯖꯥ ꯑꯃꯥꯏꯕꯗꯨꯒꯤ ꯃꯅꯥꯛꯇ ꯆꯠꯇꯕ ꯌꯥꯗꯦ꯫ ꯑꯗꯨꯛ ꯂꯨꯅ ꯆꯦꯛꯁꯤꯟꯅ ꯐꯨꯝꯈ꯭ꯔꯕ ꯄꯣꯠ ꯑꯃꯕꯨ ꯃꯇꯧ ꯀꯔꯝꯅ ꯃꯈꯣꯏꯅ ꯈꯪꯂꯤꯕ? ꯐꯩ, ꯑꯩ ꯑꯣꯖꯥ ꯑꯃꯥꯏꯕꯒꯤ ꯃꯅꯥꯛꯇ ꯆꯠꯇꯕ ꯌꯥꯗꯦ꯫" ꯑꯁꯨꯝꯅ ꯈꯜꯂꯗꯨꯅ ꯖꯣꯏꯆꯥꯟ ꯅꯣꯡꯉꯥꯜꯂꯛꯄꯗꯣ ꯌꯥꯝꯅ ꯋꯥꯅ ꯉꯥꯏꯗꯨꯅ ꯂꯩꯈꯤ꯫ ꯋꯥꯔꯤ ꯑꯁꯤꯒꯤ ꯃꯔꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫